ningshinga wai sanobani ꯀꯩ ꯋꯥꯔꯤ ꯈꯨꯠ ꯁꯣꯛꯑꯦꯕ꯭ꯔꯥ ꯑꯗꯨꯒꯤ ꯀꯟꯅ ꯌꯦꯡꯕꯤꯍꯧꯕꯅꯤ ꯑꯗꯣ ꯑꯉꯥꯡꯁꯦ ꯌꯥꯝ ꯐꯩꯅꯤ ꯅꯤꯡꯁꯤꯡꯒ ꯑꯉꯥꯡꯒ ꯄꯥꯟꯒꯗꯕꯅꯤ ꯅꯪꯒ ꯄꯥꯝꯕꯁꯤ ꯏꯄꯛ ꯄꯛꯇꯦ ꯅꯠꯇ꯭ꯔꯒ ꯅꯪꯅ ꯅꯤꯡꯁꯤꯡꯁꯦ ꯅꯨꯡꯁꯤꯒꯗꯕꯁꯨ ꯂꯩꯇ꯭ꯔꯦ ꯑꯗꯨꯅ ꯑꯉꯥꯡꯗ ꯄꯤꯊꯣꯛꯈ꯭ꯔꯁꯤꯔꯣ ꯍꯥ ꯑꯉꯥꯡꯅꯁꯨ ꯄꯥꯝꯖꯕ ꯃꯥꯜꯂꯤ ꯑꯗ ꯃꯥꯏ ꯃꯤꯌꯦꯡ ꯅꯥꯌꯦꯡꯗꯨꯒ ꯍꯥꯏꯐꯦꯠ ꯁꯣꯏ ꯌꯥꯗꯕ ꯅꯨꯄꯤꯁꯤꯕꯨ ꯐꯥꯒꯤꯒꯤ ꯇꯥꯏꯞꯇ ꯑꯃꯇꯪ ꯄꯤꯊꯣꯛꯄ ꯂꯧꯅꯤ ꯂꯧꯔꯒ ꯄꯥꯝꯗ꯭ꯔꯦꯅ ꯑꯃꯇꯪ ꯄꯤꯊꯣꯛꯄ ꯀꯩꯅꯣꯕ ꯅꯣꯏ ꯈꯜꯂꯤꯁꯤꯕꯣ ꯑꯩꯅ ꯂꯨꯍꯣꯡꯗꯨꯅ ꯂꯧꯔꯕ ꯑꯩꯒꯤ ꯅꯨꯄꯤꯁꯤꯕꯨ ꯅꯣꯏꯅ ꯄꯤꯊꯣꯛꯄ ꯍꯥꯏꯁꯤꯕꯨ ꯀꯩꯅꯣꯕ ꯃꯣꯏ ꯁꯤꯒꯨꯝꯕ ꯁꯥꯟꯅꯕ ꯑꯃ ꯌꯥꯎꯔꯤ ꯅꯨꯡꯁꯤ ꯅꯪ ꯈꯨꯠꯇꯨꯕꯨ ꯆꯥꯕ ꯌꯥꯒꯤꯗ꯭ꯔꯣ ꯑꯩ ꯁ꯭ꯄꯨꯟ ꯂꯧꯔꯨꯒꯦꯁꯦ ꯌꯥꯔꯅꯤꯌꯦ ꯁ꯭ꯄꯨꯟꯅ ꯑꯗꯨꯝ ꯆꯥꯔꯒꯦ ꯀꯩꯝ ꯇꯧꯔꯣꯏꯌꯦ ꯍꯣꯏ ꯍꯣꯏ ꯇꯣꯠꯄ ꯅꯨꯡꯉꯥꯏꯇ꯭ꯔꯁꯨ ꯗꯥꯏꯅꯥꯔ ꯇꯅꯨꯔ ꯑꯃ ꯇꯣꯠꯍꯜꯂꯣ ꯅꯤꯡꯁꯤꯡ ꯁꯦ ꯑꯗꯨꯗꯤ ꯃꯌꯥꯝ ꯆꯥꯊꯣꯛꯎꯀꯣ ꯑꯣꯛꯇ꯭ꯔꯁꯨ ꯑꯩ ꯍꯥꯄꯛꯀꯦꯕ ꯍꯣꯏ ꯍꯣꯏ ꯅꯪꯁꯨ ꯆꯥꯊꯣꯛꯑꯣ ꯌꯥꯅꯤ ꯀꯩꯁꯨ ꯇꯧꯔꯦ ꯅꯪꯁꯨ ꯆꯥꯊꯣꯛꯎ ꯀꯥꯏꯅ ꯃꯁꯤ ꯄꯨꯈꯝꯁꯤꯅ ꯃꯃꯥꯏꯗ ꯊꯣꯝꯅꯤꯁꯦ ꯀꯔꯤꯒꯤꯅꯣ ꯏꯕꯨꯡꯉꯣ ꯅꯪ ꯍꯔꯥꯎꯏꯗꯨꯅ ꯍꯥ ꯆꯥꯛ ꯄꯨꯈꯝꯗꯨꯗ ꯅꯪ ꯅꯨꯄꯤꯗꯣ ꯖꯒꯣꯏ ꯁꯥꯔꯛꯑꯕꯕ ꯈꯨꯅꯣꯛꯇꯨꯅ ꯃꯔꯣꯟ ꯑꯃ ꯀꯪꯉꯤꯕ ꯅꯇꯥꯎꯁꯦ ꯈꯔ ꯀꯪꯉꯦ ꯈꯪꯉꯗꯤ ꯏꯁꯤꯡ ꯕꯥꯇꯤꯜ ꯑꯃ ꯍꯩꯖꯤꯜꯂꯨꯗꯅ ꯐꯔꯦ ꯑꯩ ꯑꯃꯨꯛ ꯆꯠꯂꯨꯈꯤꯒꯦ ꯆꯥꯕ ꯊꯛꯄꯗꯣ ꯃꯇꯝ ꯈꯔ ꯅꯥꯏꯌꯨ ꯑꯗꯨ ꯅꯠꯇ꯭ꯔꯗꯤ ꯅꯁꯥ ꯌꯥꯝ ꯁꯣꯛꯀꯅꯤꯕ ꯍꯣꯏ ꯕꯥ ꯆꯠꯂꯨꯏꯀꯣ ꯁꯤꯒꯨꯝꯕꯁꯤ ꯇꯧ ꯌꯥꯅꯕ꯭ꯔꯣ ꯅꯪꯅ ꯌꯨꯝꯁꯤ ꯂꯩꯔꯤꯁꯦ ꯂꯣꯟꯅ ꯁꯥꯟꯅꯕ ꯅꯈꯣꯏꯅꯤꯒꯤ ꯀꯨꯝꯍꯩꯗꯨ ꯐꯣꯟꯅ ꯁꯥꯟꯅꯒꯦ ꯈꯜꯂꯕ ꯅꯠꯇ꯭ꯔꯣ ꯑꯗꯨꯅ ꯑꯣꯏꯔꯦ ꯑꯩꯒ ꯋꯥ ꯂꯣꯏꯁꯤꯟꯅꯕ ꯄꯥꯝꯃꯤꯒ ꯍꯥꯏꯁꯦ ꯌꯥꯝ ꯍꯩꯅ ꯅꯈꯣꯏꯅꯤꯅ ꯁꯤꯟꯅꯔꯒ ꯑꯩꯕꯨ ꯁꯥꯟꯅꯕ ꯑꯩꯅ ꯇꯨꯃꯤꯟꯅ ꯂꯩꯁꯤꯟꯅꯦ ꯈꯪꯕ꯭ꯔꯣ ꯈꯨꯝꯕꯅ ꯁꯤꯟꯗꯣ ꯇꯣꯡꯉꯝꯕꯤ ꯀꯩ ꯍꯥꯏꯕꯅꯣ ꯍꯣꯏ 우시트리노 ꯅꯪꯒꯤꯁꯦ ꯍꯥ ꯅꯪꯒꯤ ꯑꯔꯣꯝꯕ ꯅꯪꯅ ꯈꯟꯕ ꯋꯥꯈꯜ ꯑꯩꯅ ꯀꯩꯁꯨ ꯈꯪꯉꯝꯃꯣꯏꯁꯤꯔꯣ ꯅꯪꯒꯤ ꯑꯗꯨꯒꯨꯝꯕ ꯂꯥꯟꯖꯗꯕ ꯁꯥꯕ ꯅꯇꯧꯗꯨꯗ ꯑꯩꯅ ꯊꯥꯖꯅꯩ ꯈꯪꯕ꯭ꯔꯣ ꯅꯨꯡꯁꯤ ꯏꯃꯨꯡ ꯆꯪ ꯅꯁꯥꯗ ꯋꯥꯔꯅꯤ ꯅꯥꯕ ꯍꯧꯒꯠꯂꯛꯇ ꯉꯥꯏꯔꯤꯗꯣ ꯑꯃꯨꯛ ꯁꯣꯛꯆꯟꯅꯤ ꯆꯪꯉꯨ ꯍꯣꯏ ꯑꯩꯒꯤ ꯅꯨꯄꯤꯒ ꯑꯩꯒ ꯋꯥꯔꯤ ꯁꯥꯟꯅꯕ ꯃꯇꯝꯗ ꯃꯤꯇꯣꯞ ꯌꯥꯎꯔꯛꯀꯅꯨ ꯑꯩ ꯃꯤ ꯆꯥꯎ ꯆꯥꯎꯅ ꯂꯩꯔꯤꯁꯤ ꯅꯪ ꯀꯅꯥꯅꯦ ꯈꯪꯒꯦ ꯍꯥ ꯅꯪꯒꯤ ꯀꯩ ꯅꯊꯧ ꯂꯩꯗꯅ ꯃꯥꯕꯨ ꯌꯨꯝꯁꯤ ꯆꯪꯉꯨ ꯍꯥꯏꯅꯣ ꯃꯥꯁꯤ ꯅꯪꯒꯤ ꯅꯨꯄꯤꯅꯤꯗꯤ ꯀꯅꯥ ꯍꯥꯏꯕ ꯍꯣꯏ ꯃꯄꯥꯟ ꯊꯣꯡꯗꯗꯤ ꯑꯣꯏꯔꯝꯕ ꯌꯥꯏ ꯑꯗꯨꯕꯨ ꯃꯅꯨꯡꯗꯗꯤ ꯑꯣꯏꯗꯦ ꯅꯠꯇ꯭ꯔꯥ ꯑꯗꯨꯅꯕꯨ ꯇꯔꯥꯏ ꯇꯔꯥꯏ ꯅꯨꯡꯁꯤꯕꯨ ꯅꯪꯅ ꯉꯝꯃꯤ ꯍꯥꯏꯗꯨꯅ ꯅꯨꯡꯗꯥꯡ ꯊꯦꯡꯉꯕ ꯃꯇꯝꯗꯨꯗ ꯌꯨꯝꯗꯨꯗꯒꯤ ꯇꯥꯟꯊꯣꯔꯛꯄ ꯅꯠꯇ꯭ꯔꯣ ꯍꯣꯏ ꯃꯁꯤꯗ ꯅꯪꯒꯤ ꯅꯊꯧ ꯅꯠꯇꯦ ꯂꯨꯍꯣꯡꯗꯨꯅ ꯂꯩꯃꯤꯟꯅꯔꯕ ꯅꯨꯄꯥ ꯅꯨꯄꯤ ꯑꯅꯤꯒꯤ ꯑꯣꯏꯕ ꯃꯔꯤꯗ ꯅꯪꯅ ꯈꯨꯠ ꯊꯤꯟꯖꯤꯜꯂꯛꯄ ꯅꯪꯅ ꯑꯗꯨ ꯑꯗꯥ ꯇꯧꯗꯅ ꯋꯥꯕꯤꯕꯒꯤ ꯃꯊꯧ ꯇꯥꯗꯦ ꯅꯤꯡꯁꯤꯡꯒꯤꯗꯃꯛꯇꯗꯤ ꯑꯩ ꯈꯛꯇꯅ ꯋꯥꯒꯅꯤ ꯀꯅꯥꯝꯇꯅ ꯃꯥꯒꯤ ꯋꯥꯕꯤꯕꯒꯤ ꯍꯛ ꯂꯩꯇꯦ ꯑꯩ ꯅꯨꯄꯤꯒꯤꯗꯃꯛꯇꯗꯤ ꯃꯄꯨꯔꯣꯏꯕ ꯑꯩ ꯏꯆꯥꯎ ꯆꯥꯎꯅ ꯂꯩꯔꯤ ꯅꯨꯡꯁꯤꯗ ꯂꯩꯕ ꯅꯪꯒꯤ ꯍꯛꯇꯨꯗꯒꯤ ꯅꯨꯡꯁꯤꯗ ꯂꯩꯕ ꯑꯩꯒꯤ ꯍꯛꯅ ꯌꯥꯝ ꯆꯥꯎꯅ ꯍꯦꯜꯂꯤ ꯅꯪ ꯃꯥꯒꯤ ꯀꯔꯤ ꯑꯣꯏꯔꯤ ꯍꯥ ꯅꯪ ꯃꯥꯒꯤ ꯀꯔꯤ ꯑꯣꯏꯔꯤꯒꯦ 나죠 응아 나죠 나죠 저거로 능력으로 수락하노 나죠 역시 짱구 쩔어 짱구 쩔어 짱구 보세요 짱구 보세요